Ngasi mayamgidamakkta puduna laksariba wari asigi mamingdi Lairentimbibu Sahingchaba nupa amana kanbikhiba. Anisuba tangkak. Lairentimbibu nupa aduna Phunga amada thamlammi. Aduga Sahingchaba nupa adudi miyoibagumna wakhal khanba ngammi. Nupa adugi ngaksamda lik ama sirami. Lik adubu ngaihak yengi nupa aduna. Mahakna ningjanglaami. Mahak asibu karamna Sahingchaba ama oikhibagi haibagi wari adu. Mafam asida Sahingchaba kaya amana miyoibasingbu settuna chari. Chakhiba miyoising ado Sahingchaba miyoibasing onkhirami. Adubu masigi nupa asidi Sahingchaba kaya amana charaba matungda mahak mangonda sakti ama yaubagi mawongda khangba lakpa ngamdana phering chonglami. Chonglabagi matungda mahakna mangonda sakti ama yaubagumna phering chongduna haugalakpa matamda mahakki makhutta lik ama yaurami. Lik adubu mahakna phaktuktuna yenguba matamda Lairentombigi masakpu yauduna leirami. Hौजꯤꯛꯀꯤ matamda amung lakle. Asumna mahakna nupi adubu hanadagi thiduna laklami. Adubu ngasidi mahak phangjare haiduna wakhaldo nungaina leirami. Nupi adugi mamaida nanduna aroibada aina nangbu phangjare haiduna wakhan khanjarami. Ngaihakki matungda nupi adu Phunga amada tummaga leiramba aduda mahakna laurami. Aibu chagano. Asumna lawba matamda nupa aduna phat changjale. Nupa aduna nupi adu pamkhatle aduduga bathroomda pusanduna chiknaba kanna hotnarami. Maduda nupi aduna aibu chabigano haiduna khangduna phuk hogolakpada mahakki mamang oiduna leiramle. Lairentombina koyeng yenge ai leisibu kadaidano haiduna leiriba matam aduda nupa adu thong hangdoktuna changlai. Lairentombina hairami. Sahingchaba nupa nang changakano aibu amta kanbiyu nang aibu chagano haijarami. Makhut noroma sao tawduna nupa aduda hairami. Miyoibaga Sahingchaba noiga naksanaba yaroi. Aigi nakta changakano haiduna hairami. Lairentombina adubu nupa aduna kaisu khandana changlakami. Nupi adu bathroom amagi manungda chawkri amada phamanduna leihalami. Aduga nupa aduna tap thadoktuna ising yasalami. Lairentombibu nupa aduna mangaksam aduda paiduna makhutna amana towel paiduna mahakna tap yariba ising aduda chup lupthoktuna Lairentombigi mangaksamdagi hauna tapna nanthokpirami. Adubu Lairentombidi pakhatpana yadre. Lairentombina hairami. Nangna aibu taithok khotok tawraga aibu chathokadaba natra. Sahingchaba nupa nangna yamna luna nana leibagi mawongda tawrise karigino. Aidi pakhatpana loire nangna tawriba mawong ase. Nangna aibu amu henna wahannaba tawbiriba se karigino hairatuna Lairentombina lauduna kapami. Mana lauba mayam adu ubada nupa adu haifet lapthokna lepi. Lairentombina mamit nama khatang pangthoktuna tapna yengjare. Nupa aduna mabu chagadabagi phibamla haina yengthoklibani. Nupa adu chap yungna ungduna mahakpu yengduna leirami. Aduda Lairentombina hairami. Phare nang aibu chaningaba natra ai khutse charose haiduna pirami. Aisune nokhogine Sahingchaba mayam sigi maraksida yauduna aisu leirage haiduna Lairentombina hairami. Ado ai khutse tapna chiuko. Sahingchaba nupa nokhoi Sahingchaba mayam sigi maraksida nangna ningthausu mali. Lairentombina yamna kina hairami. Sahingchaba nupa nangse Sahingchaba mayam sigi maraksida nangna ningthau mali. Aduna ai nangonda haijarisini nangna miyoibagi lon ase hek khangba taradi aina haijarise nang gyan amuktadi tabiyu amuktadi aina haibase amuktadi yabiyu nang aibu chi oba
ꯑꯗꯣ ꯁꯥꯍꯤꯡꯆꯥꯕ ꯅꯨꯄꯥ, ꯑꯩꯗꯣ ꯅꯈꯣꯏ ꯃꯔꯛꯇ ꯄꯨꯟꯍꯜꯂꯣꯕ, ꯑꯗꯨꯒꯅꯦ ꯑꯩꯁꯦ ꯅꯪꯒꯤ ꯅꯥꯀꯟꯗ ꯅꯪꯒꯤ ꯊꯕꯛ ꯇꯧꯅꯕ ꯃꯤ ꯑꯣꯏꯅ ꯑꯗꯨꯝ ꯂꯩꯖꯒꯦꯕ꯫ ꯁꯥꯍꯤꯡꯆꯥꯕ ꯅꯨꯄꯥ ꯑꯗꯨꯅ ꯀꯔꯤꯁꯨ ꯍꯥꯏꯗꯅ ꯂꯥꯏꯔꯦꯟꯇꯣꯝꯕꯤꯒꯤ ꯃꯈꯨꯠꯄꯨ ꯇꯥꯞ ꯂꯧꯒꯦ ꯇꯧꯏ꯫ ꯑꯗꯨꯗ ꯂꯥꯏꯔꯦꯟꯇꯣꯝꯕꯤꯅ ꯑꯁꯨꯝꯅ ꯍꯥꯏꯔꯛꯏ, ꯍꯦ ꯁꯥꯍꯤꯡꯆꯥꯕ ꯅꯨꯄꯥ, ꯉꯥꯛꯇ ꯉꯥꯏꯈꯣꯕ, ꯑꯩ ꯈꯨꯠꯁꯦ ꯑꯝꯇ ꯉꯥꯏꯈꯣꯕ, ꯆꯤꯛꯈꯤꯅꯣꯕ, ꯑꯩ ꯋꯥ ꯑꯝꯇ ꯍꯥꯏꯖꯈꯤꯒꯦꯕ꯫ ꯑꯩꯗꯣ ꯅꯪꯅ ꯆꯤꯛꯑꯗꯤꯅꯦ ꯌꯥꯝ ꯀꯤꯖꯩꯕꯀꯣ, ꯑꯗꯨꯅꯅꯦ ꯈꯤꯇꯪ ꯆꯤꯛꯑꯣ, ꯌꯥꯝꯗꯕꯤꯗꯅꯦ ꯈꯖꯤꯛ ꯈꯛꯇꯪ ꯆꯤꯛꯑꯣꯕ ꯍꯥꯏꯔꯝꯃꯤ꯫ ꯑꯗꯨꯗ ꯁꯥꯍꯤꯡꯆꯥꯕ ꯅꯨꯄꯥ ꯑꯗꯨꯅ ꯂꯥꯏꯔꯦꯟꯇꯣꯝꯕꯤꯒꯤ ꯃꯈꯨꯠꯇꯣ ꯇꯥꯞ ꯄꯥꯏꯔꯒ ꯆꯤꯡꯁꯤꯜꯂꯤ꯫ ꯂꯥꯏꯔꯦꯟꯇꯣꯝꯕꯤꯕꯨ ꯁꯥꯍꯤꯡꯆꯥꯕ ꯅꯨꯄꯥ ꯑꯗꯨꯅ ꯆꯤꯡꯁꯤꯟꯕ ꯀꯥꯟꯗ ꯁꯥꯍꯤꯡꯆꯥꯕ ꯅꯨꯄꯥ ꯑꯗꯨꯒꯤ ꯃꯊꯕꯥꯛꯇ ꯃꯈꯨꯠꯇꯣ ꯇꯛꯅ ꯊꯝꯃꯨꯔꯦ꯫ ꯂꯥꯏꯔꯦꯟꯇꯣꯝꯕꯤꯗꯣ ꯉꯥꯏꯍꯥꯛꯇꯪ ꯋꯥꯈꯜ ꯑꯃ ꯈꯜꯂꯤ, ꯍꯥꯏꯁ, ꯁꯥꯍꯤꯡꯆꯥꯕ ꯅꯨꯄꯥ ꯑꯁꯤꯒꯤ ꯃꯊꯕꯥꯛꯁꯤꯗꯤ ꯑꯣꯟꯊꯣꯛ ꯐꯖꯈ꯭ꯔꯦꯗ ꯍꯥꯏꯗꯨꯅ ꯃꯍꯥꯛꯅ ꯇꯞꯅ ꯇꯞꯅ ꯅꯥꯟꯗꯨꯅ ꯋꯥꯈꯜ ꯑꯃꯗ ꯂꯩꯖꯩ, ꯅꯣꯛꯐꯦꯠ ꯅꯣꯛꯐꯦꯠꯀꯁꯨ ꯇꯧꯖꯔꯤꯌꯦ꯫ ꯁꯥꯍꯤꯡꯆꯥꯕ ꯅꯨꯄꯥ ꯑꯗꯨꯅ ꯂꯥꯏꯔꯦꯟꯇꯣꯝꯕꯤꯒꯤ ꯃꯀꯣꯛꯇ ꯇꯥꯞ ꯄꯥꯏꯁꯜꯂꯤ꯫ ꯂꯥꯏꯔꯦꯟꯇꯣꯝꯕꯤ ꯋꯥꯈꯜ ꯄꯣꯞ ꯇꯥꯏ, ꯃꯥ ꯌꯦꯡꯗꯕ ꯁꯥꯏ, ꯀꯔꯤꯁꯨ ꯈꯟꯗꯕ ꯁꯥꯏ꯫ ꯂꯥꯏꯔꯦꯟꯇꯣꯝꯕꯤꯅ ꯁꯨꯝꯅ ꯍꯥꯏꯔꯛꯏ, ꯅꯪ ꯑꯩꯕꯨ ꯈꯤꯇꯪꯗꯤ ꯆꯤꯛꯑꯣꯕ, ꯈꯤꯇꯪ, ꯌꯥꯝꯗꯕꯤ, ꯈꯤꯇꯪ ꯅꯥꯗꯕꯤ ꯆꯤꯛꯎꯀꯣ ꯍꯥꯏꯔꯝꯃꯤ ꯅꯨꯄꯥ ꯑꯗꯨꯗ꯫ ꯂꯥꯏꯔꯦꯟꯇꯣꯝꯕꯤꯒꯤ ꯃꯈꯨꯠ ꯑꯗꯨ ꯈꯔ ꯁꯣꯛꯏ꯫ ꯃꯈꯣꯏꯒꯤ ꯃꯃꯥꯟꯅꯕꯁꯤꯡ ꯑꯗꯨꯅ ꯊꯣꯡ ꯂꯣꯟꯖꯜꯂꯛꯄ ꯃꯇꯝꯗ ꯆꯞꯈꯤꯕ ꯃꯈꯨꯠꯅꯤ, ꯈꯨꯗꯣꯝꯕꯤꯗ ꯈꯤꯇꯪ ꯁꯣꯛꯏ꯫ ꯃꯗꯨ ꯁꯥꯍꯤꯡꯆꯥꯕ ꯅꯨꯄꯥ ꯑꯗꯨꯅ ꯆꯨꯞꯊꯣꯛꯄꯤ꯫ ꯁꯥꯍꯤꯡꯆꯥꯕ ꯅꯨꯄꯥ ꯑꯗꯨꯅ ꯃꯍꯥꯛꯀꯤ ꯈꯨꯗꯣꯝꯕꯤ ꯑꯗꯨꯕꯨ ꯇꯞꯅ ꯇꯞꯅ ꯁꯨꯝ ꯂꯦꯛꯄꯗꯨꯗ ꯂꯥꯏꯔꯦꯟꯇꯣꯝꯕꯤꯅ ꯈꯜꯂꯛꯑꯝꯃꯤ, ꯚꯨꯠꯀꯤ ꯐꯤꯂꯝꯗ ꯚꯨꯠꯅ ꯃꯤꯑꯣꯏꯕ ꯆꯥꯕꯗꯗꯤ ꯂꯥꯎꯗꯅ ꯈꯣꯡꯗꯅ ꯀꯟꯅ ꯆꯤꯛꯇꯨꯅ ꯆꯥꯏ ꯍꯥꯏ, ꯀꯟꯅ ꯆꯤꯛꯇꯨꯅ ꯆꯥꯏ, ꯑꯗꯨꯒ ꯃꯥꯅ ꯇꯧꯔꯤꯁꯤꯅ ꯀꯔꯤꯅꯣ? ꯇꯞꯅ ꯆꯨꯞꯄꯒꯤ ꯃꯑꯣꯡꯗ ꯇꯧꯔꯤꯁꯤꯅ ꯀꯔꯤꯒꯤꯅꯣ? ꯁꯨꯃꯥꯏꯅ ꯁꯨꯝ ꯃꯣꯏ ꯂꯩꯅꯔꯤꯀꯥꯟꯗ ꯃꯈꯣꯏꯒꯤ ꯕꯠꯔꯨꯝꯗꯨꯒꯤ ꯊꯣꯡ ꯖꯤꯝꯕꯥꯟ ꯑꯗꯨꯗ ꯁꯥꯍꯤꯡꯆꯥꯕ ꯀꯌꯥ 4-5ꯃꯨꯛ ꯌꯦꯡꯗꯨꯅ ꯂꯩꯔꯝꯃꯤ꯫ ꯁꯥꯍꯤꯡꯆꯥꯕ ꯃꯌꯥꯝꯗꯨꯅ ꯍꯥꯏꯅꯩ, ꯅꯨꯄꯥꯗꯨꯅ ꯆꯤꯛꯈꯤꯕ ꯉꯥꯛꯇ ꯑꯣꯏꯕꯖꯥꯠꯅꯤ, ꯃꯍꯥꯛꯅ ꯅꯍꯥꯟ ꯑꯩꯈꯣꯏꯗ ꯆꯤꯛꯄꯗꯗꯤ ꯈꯨꯗꯥꯡꯗ ꯀꯟꯅ ꯆꯤꯛꯏ, ꯑꯗꯨꯒ ꯅꯨꯄꯤ ꯃꯆꯥ ꯑꯁꯤꯗꯗꯤ ꯃꯥꯅ ꯇꯞꯅ ꯇꯞꯅ ꯆꯨꯞꯄꯤꯅꯦ꯫ ꯁꯥꯍꯤꯡꯆꯥꯕꯁꯤꯡꯗꯨꯁꯨ ꯑꯗꯨꯃꯥꯏꯅ ꯍꯥꯏꯅꯔꯤ꯫ ꯑꯗꯨꯒ ꯁꯥꯍꯤꯡꯆꯥꯕ ꯃꯌꯥꯝꯗꯨꯅꯗꯤ ꯅꯨꯄꯤ ꯑꯁꯤ ꯆꯥꯅꯤꯡꯕꯅ ꯂꯣꯏꯔꯕꯅꯤ, ꯃꯇꯤꯟꯒ ꯑꯣꯔꯣ ꯑꯣꯔꯣ ꯇꯥꯔꯕꯅꯤ꯫ ꯂꯥꯏꯔꯦꯟꯇꯣꯝꯕꯤꯅ ꯌꯦꯡꯈꯠꯂꯛꯄꯗ ꯅꯨꯄꯥ ꯑꯗꯨꯅ ꯂꯥꯏꯔꯦꯟꯇꯣꯝꯕꯤꯕꯨ ꯄꯝꯈꯠꯇꯨꯅ ꯑꯃꯨꯛ ꯄꯨꯔ ꯆꯠꯈ꯭ꯔꯦ꯫ ꯃꯗꯨꯗ ꯂꯥꯏꯔꯦꯟꯇꯣꯝꯕꯤꯅ ꯀꯞꯄꯋꯣ ꯂꯥꯎꯕꯋꯣ, ꯊꯥꯗꯣꯛꯑꯣ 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 ꯇꯧꯔꯒ ꯂꯩꯔꯝꯃꯤ꯫ ꯑꯗꯨꯝ ꯄꯨꯈꯤ꯫ ꯅꯨꯄꯥꯗꯨꯅꯁꯨ ꯆꯥꯛꯈꯨꯝꯗ ꯄꯨꯁꯜꯂꯛꯑꯝꯃꯤ, ꯑꯗꯨꯒ ꯆꯥꯛꯈꯨꯝꯒꯤ ꯔꯦꯛ ꯑꯃꯗ ꯃꯍꯥꯛꯄꯨ ꯐꯝꯍꯜꯂꯝꯃꯤ꯫ ꯅꯨꯄꯤꯁꯦ ꯏꯄꯥ ꯄꯥꯈꯠꯂꯤ, ꯃꯃꯤꯠꯀ ꯎꯏꯁꯟꯗꯨꯅ ꯅꯨꯄꯥ ꯑꯗꯨꯗ ꯍꯥꯏꯐꯦꯠꯇꯪ ꯌꯦꯡꯉꯛꯏ, ꯋꯥꯈꯜꯅ ꯇꯁꯦꯡꯅ ꯑꯩꯕꯨ ꯆꯥꯗꯣꯔꯕ ꯃꯥꯜꯂꯤ ꯃꯁꯤꯒꯤ ꯅꯨꯄꯥ ꯑꯁꯤꯅ ꯍꯥꯏꯗꯨꯅ ꯇꯞꯅ ꯃꯃꯤꯠꯇꯨ ꯌꯦꯡꯗꯨꯅ ꯇꯞꯅ ꯃꯥꯅ ꯅꯨꯄꯥꯗꯨꯗ ꯃꯃꯤꯠꯇꯨ ꯌꯦꯡꯉꯝꯃꯤ꯫ ꯅꯥꯀꯟꯗ ꯊꯥꯡ ꯃꯌꯥꯝ ꯑꯃ ꯌꯥꯟꯗꯨꯅ ꯂꯩꯕꯗꯨ ꯃꯍꯥꯛꯅ ꯎꯔꯝꯃꯤ꯫ ꯂꯥꯏꯔꯦꯟꯇꯣꯝꯕꯤꯅ ꯂꯣꯏꯔꯦꯗꯅ ꯑꯩꯗꯤ ꯃꯍꯥꯛꯅ ꯆꯥꯗꯣꯔꯦ ꯍꯥꯏꯗꯨꯅ ꯈꯜꯂꯝꯃꯤ꯫ ꯃꯇꯥꯡ ꯑꯁꯤꯗ ꯅꯨꯄꯥ ꯑꯗꯨꯅ ꯑꯃꯨꯛ ꯂꯥꯏꯔꯦꯟꯇꯣꯝꯕꯤꯒꯤ ꯃꯅꯥꯛꯇ ꯇꯞꯅ ꯆꯪꯁꯤꯜꯂꯛꯏ, ꯃꯉꯛꯇꯣ ꯇꯞꯅ ꯃꯥꯒꯤ ꯃꯃꯥꯏ ꯃꯄꯥꯗ ꯆꯪꯁꯤꯜꯂꯝꯃꯤ꯫ ꯂꯥꯏꯔꯦꯟꯇꯣꯝꯕꯤꯅ ꯃꯥ ꯆꯥꯗꯣꯔꯦ ꯈꯟꯗꯨꯅ ꯉꯥꯏꯈꯣ ꯉꯥꯏꯈꯣ ꯉꯥꯏꯈꯣ, ꯑꯩ ꯂꯥꯜꯂꯦ ꯍꯥꯏꯗꯨꯅ ꯍꯥꯏꯔꯝꯃꯤ꯫ ꯑꯩ ꯋꯥ ꯑꯝꯇꯪ ꯍꯥꯏꯖꯒꯦ, ꯑꯩꯕꯨ ꯆꯥꯕꯤꯒꯅꯣꯕꯀꯣ ꯁꯨꯃꯥꯏꯅ ꯍꯥꯏꯔꯝꯃꯤ ꯂꯥꯏꯔꯦꯟꯇꯣꯝꯕꯤꯅ꯫ ꯑꯗꯨꯗ ꯅꯨꯄꯥ ꯑꯗꯨꯅ ꯍꯥꯏꯔꯛꯏ, ꯑꯩ ꯆꯥꯛ ꯂꯥꯝꯃꯤ꯫ ꯂꯥꯏꯔꯦꯟꯇꯣꯝꯕꯤꯅ ꯏꯉꯛ ꯉꯛꯅ ꯍꯥ? ꯑꯗꯨꯗ ꯅꯨꯄꯥ ꯑꯗꯨꯅ ꯑꯃꯨꯛꯀ ꯍꯜꯂꯒ ꯍꯥꯏꯔꯛꯏ, ꯑꯩ ꯄꯨꯛ ꯂꯥꯝꯃꯤ꯫ ꯅꯨꯄꯤꯗꯨꯅ ꯏꯄꯥ ꯄꯥꯈꯠꯇꯨꯅ ꯆꯠꯂꯣ ꯑꯩ ꯆꯥꯕ ꯌꯥꯔꯣꯏ, ꯆꯠꯂꯣ ꯍꯥꯏꯗꯨꯅ ꯃꯍꯥꯛꯀꯤ ꯊꯕꯥꯛꯇ ꯏꯜꯂꯝꯃꯤ꯫ ꯑꯩꯗꯤ ꯑꯍꯥꯎꯕ ꯃꯤ ꯅꯠꯇꯦꯕ, ꯑꯩꯒꯤ ꯁ꯭ꯀꯤꯟꯁꯦ ꯈꯥꯕꯅꯦꯕ, ꯁꯤꯟꯁꯨ ꯁꯤꯟꯕꯅꯦꯕ, ꯌꯥꯝ ꯍꯥꯎꯇꯕꯅꯦꯕ, ꯑꯗꯨꯒ ꯑꯩꯗꯤ ꯌꯥꯡꯁꯨ ꯀꯪꯕꯅꯤꯅ ꯍꯥꯎꯇꯕꯅꯦꯕꯀꯣ꯫ ꯑꯗꯣ ꯅꯪꯅ ꯆꯥꯅꯤꯡꯕꯗꯣ ꯑꯩ ꯍꯧꯖꯤꯛ ꯊꯣꯡꯕꯤꯒꯦꯕꯀꯣ, ꯅꯪ ꯉꯥꯛꯇꯪ ꯉꯥꯏꯌꯣꯕ, ꯅꯪ ꯑꯩ ꯆꯥꯈꯤꯒꯅꯣꯕꯀꯣ꯫ ꯅꯨꯄꯥ ꯑꯗꯨꯅ ꯂꯥꯏꯔꯦꯟꯇꯣꯝꯕꯤꯒꯤ ꯃꯃꯥꯏꯋꯥꯏꯗ ꯃꯈꯨꯠ ꯑꯗꯨ ꯊꯥꯡꯖꯜꯂꯛꯑꯝꯃꯤ꯫ ꯂꯥꯏꯔꯦꯟꯇꯣꯝꯕꯤꯅ ꯄꯥꯈꯠꯄꯣꯏ ꯃꯈꯨꯠ ꯑꯗꯣ ꯇꯥꯞ ꯐꯥꯔꯝꯃꯤ, ꯑꯗꯨꯒ ꯃꯉꯛ ꯍꯥꯏꯐꯦꯠ ꯍꯥꯏꯔꯒ ꯌꯥꯔꯦ ꯑꯩ ꯅꯪꯒꯤꯗꯃꯛꯇ ꯊꯣꯡꯉꯨꯔꯒꯦꯀꯣ ꯍꯥꯏꯔꯒ ꯃꯥꯁꯦ ꯈꯗ꯭ꯔꯛ ꯇꯧꯁꯟꯅꯔꯒ ꯆꯦꯟꯈ꯭ꯔꯦꯕ꯫ ꯅꯨꯄꯥꯁꯦ ꯉꯥꯛꯇꯪ ꯋꯥꯈꯜ ꯈꯜꯂꯒ ꯂꯩ, ꯑꯗꯨꯒ ꯂꯥꯏꯔꯦꯟꯇꯣꯝꯕꯤꯗꯤ ꯐ꯭ꯔꯤꯖꯀꯤ ꯃꯅꯥꯛꯇ ꯆꯪꯗꯨꯅ ꯂꯦꯞꯈ꯭ꯔꯦ꯫ ꯑꯗꯨꯒ ꯅꯨꯄꯥꯗꯨ ꯇꯞ ꯇꯞ ꯂꯥꯛꯏ꯫ ꯂꯥꯏꯔꯦꯟꯇꯣꯝꯕꯤꯅ
ꯑꯩ ꯅꯪꯒꯤ ꯑꯍꯥꯎꯕ ꯁꯣꯏꯗꯅ ꯊꯣꯡꯒꯦ. ꯅꯪ ꯑꯩꯅ ꯊꯣꯡꯕꯗꯣ ꯁꯣꯏꯗꯅ ꯄꯥꯝꯒꯅꯤ ꯍꯥꯏꯁꯤꯅꯤ. ꯑꯩꯗꯣ ꯊꯣꯡꯕ ꯌꯥꯝ ꯍꯩꯕꯅꯦꯕ. ꯑꯗꯣ ꯑꯩꯕꯨꯗꯤ ꯆꯥꯒꯅꯣꯕꯀꯣ. ꯂꯥꯏꯔꯦꯟꯇꯣꯝꯕꯤꯅ ꯈꯤꯇꯪ ꯃꯨꯛꯅ ꯍꯥꯏꯌꯨ, ꯅꯪ ꯀꯩ ꯆꯥꯕ ꯄꯥꯝꯕꯅꯣ ꯍꯥꯏꯌꯨ, ꯑꯩꯉꯣꯟꯗ ꯍꯥꯏꯌꯨ ꯀꯥꯏꯅꯒ ꯇꯧꯁꯜꯂꯦ. ꯅꯨꯄꯥꯁꯤꯅ ꯉꯥꯏꯍꯥꯛ ꯋꯥꯈꯜ ꯈꯜꯂꯒ ꯂꯥꯏꯔꯦꯟꯇꯣꯝꯕꯤꯁꯤꯅ ꯃꯍꯥꯛꯀꯤ ꯃꯅꯤꯡꯗ ꯂꯩꯔꯤꯕ ꯐ꯭ꯔꯤꯖ ꯑꯗꯨꯗ ꯊꯣꯡ ꯁꯠ ꯍꯥꯡꯗꯣꯛꯏ. ꯃꯥꯅ ꯑꯄꯥꯝꯕ ꯄꯣꯠ ꯃꯌꯥꯝ ꯂꯩꯔꯝꯃꯦꯕꯀꯣ. ꯑꯗꯨ ꯎꯕꯗ ꯃꯥꯗꯤ ꯄꯨꯔꯥ ꯉꯛꯈ꯭ꯔꯦ. ꯃꯌꯥꯒ ꯀꯥꯊꯣꯛꯑꯒ ꯇꯧꯔ ꯂꯩꯊꯣꯛꯈ꯭ꯔꯦ. ꯑꯩꯗꯤ ꯍꯔꯥꯎꯕꯅ ꯂꯣꯏꯔꯦ ꯍꯥꯏꯗꯨꯅ ꯃꯥꯅ ꯆꯥꯅꯤꯡꯉꯤꯕꯁꯤꯡꯗꯣ ꯂꯧꯊꯗꯅ ꯌꯦꯡꯉꯤ. ꯃꯍꯥꯛꯅ ꯑꯆꯥꯄꯣꯠ 2-3ꯁꯤ ꯂꯧꯊꯔꯦ. ꯑꯗꯨꯒ ꯋꯥꯎ, ꯑꯩꯗꯤ ꯁꯤ ꯆꯥꯗꯣꯔꯦ. ꯃꯥ ꯍꯔꯥꯎꯕꯅ ꯂꯣꯏꯔꯦ. ꯑꯗꯨꯒ ꯃꯍꯥꯛꯀꯤ ꯃꯅꯤꯡꯗ ꯂꯩꯔꯤꯕ ꯅꯨꯄꯥ ꯑꯗꯨꯅ ꯍꯥꯏꯐꯦꯠ ꯅꯣꯛꯐꯦꯠ ꯇꯧꯔꯒ ꯌꯦꯡꯉꯤ. ꯅꯨꯄꯤꯗꯨꯅ ꯍꯔꯥꯎꯖꯕꯗꯨ ꯎꯕꯗ ꯅꯨꯄꯥ ꯑꯗꯨꯁꯨ ꯌꯥꯝ ꯍꯔꯥꯎꯖꯔꯝꯃꯤ. ꯑꯗꯨꯕꯨ ꯎꯠꯊꯣꯛꯇꯦ. ꯄꯦꯀꯦꯠꯀꯤ ꯑꯆꯥꯄꯣꯠ ꯃꯌꯥꯝꯗꯣ ꯃꯥꯅ ꯃꯅꯝꯒ ꯅꯝꯗꯅ ꯋꯥ ꯀꯥꯏ ꯇꯧꯔꯦ. ꯅꯨꯄꯥꯗꯨꯅ ꯐꯠ ꯂꯪꯊꯣꯛꯏ. ꯂꯥꯏꯔꯦꯟꯇꯣꯝꯕꯤꯅ ꯁꯥꯎꯒꯠꯂꯛꯑꯦ. ꯍꯦ ꯁꯥꯍꯤꯡꯆꯥꯕ ꯅꯨꯄꯥ, ꯅꯪꯅ ꯑꯁꯨꯛ ꯌꯥꯝ ꯐꯠꯇ꯭ꯔꯤꯁꯦ ꯀꯔꯤꯒꯤꯅꯣ? ꯑꯁꯤ ꯑꯆꯥꯄꯣꯠꯁꯤꯒꯤ ꯃꯃꯜꯁꯦ ꯀꯌꯥꯅꯣ ꯈꯪꯕ꯭ꯔꯥ? ꯑꯁꯤ ꯁꯟꯅꯥꯗꯩ ꯍꯦꯟꯅ ꯇꯥꯡꯉꯤꯕꯅꯦ. ꯁꯤꯒꯨꯝꯕ ꯑꯆꯥꯄꯣꯠ ꯃꯌꯥꯝ ꯑꯁꯦ ꯑꯩꯅ ꯄꯨꯗꯨꯅ ꯆꯠꯂꯦ. ꯃꯈꯣꯏ ꯃꯌꯥꯝꯅ ꯍꯥꯏꯔꯛꯑꯦ ꯍꯥꯏꯗꯨꯅ ꯑꯩꯅ ꯄꯣꯔꯛꯄ ꯃꯌꯥꯝ ꯑꯗꯣ ꯂꯧꯁꯟꯈ꯭ꯔꯒ ꯑꯩꯕꯨ ꯊꯣꯡ ꯂꯣꯟꯁꯤꯜꯂꯒ ꯃꯄꯥꯟꯗ ꯂꯩꯍꯟꯕꯅꯦ. ꯃꯈꯣꯏꯒꯤ ꯑꯁꯤ ꯃꯌꯥꯝꯁꯦ ꯐꯪꯅꯕ ꯍꯣꯠꯅꯕꯗ ꯑꯩ ꯀꯌꯥꯝ ꯋꯥꯏ ꯈꯪꯕ꯭ꯔꯥ? ꯑꯩꯅ ꯃꯈꯣꯏꯒꯤ ꯑꯔꯦꯝ ꯑꯄꯥꯗꯣ ꯈꯤꯇꯪꯁꯨ ꯆꯥ ꯐꯪꯒꯗꯕꯗꯣ ꯃꯈꯣꯏꯅ ꯑꯩꯕꯨ ꯀꯥ ꯑꯗꯨꯗ ꯆꯪꯍꯟꯗ꯭ꯔꯤꯕꯅꯤꯅꯦ. ꯑꯗꯨꯒ ꯅꯪꯅ ꯂꯥꯏꯅ ꯍꯦꯛꯇ ꯂꯪꯊꯣꯛꯏꯁꯦ ꯀꯩꯒꯤꯅꯣ? ꯅꯨꯄꯤꯁꯤꯅ ꯏꯁꯧ ꯂꯥꯡꯉꯤ. ꯑꯗꯨꯒ ꯁꯣꯝꯗꯅ ꯀ꯭ꯂꯥꯁꯔꯨꯝꯗ ꯂꯩꯍꯧꯕ ꯃꯤꯈꯩꯗꯨꯅ ꯂꯥꯏꯔꯦꯟꯇꯣꯝꯕꯤꯅ ꯄꯨꯔꯛꯑꯝꯕ ꯑꯆꯥꯄꯣꯠꯁꯤꯡꯗꯨꯕꯨ ꯆꯥꯕ ꯂꯣꯏꯁꯤꯟꯅꯔꯛꯑꯦ. ꯆꯦꯔꯪꯕꯨ ꯂꯦꯛꯄꯣ. ꯑꯗꯨꯒ ꯃꯦꯀꯞ ꯄꯨꯔꯛꯑꯣ ꯍꯥꯏꯔꯤꯕ ꯅꯨꯄꯤ ꯑꯗꯨꯅ ꯇꯣꯝꯕꯤꯅꯥꯎ, ꯑꯩꯁꯦ ꯍꯧꯖꯤꯛꯄꯨ ꯆꯥꯛ ꯂꯥꯝꯃꯤꯌꯦ, ꯀꯃꯥꯏꯅ ꯇꯧꯗꯣꯏꯅꯣ ꯀꯦꯁꯟꯅꯔꯒ ꯍꯥꯏꯔꯝꯃꯤ. ꯇꯣꯝꯕꯤꯅꯥꯎꯅ ꯃꯊꯪ ꯕꯦꯛ ꯃꯌꯥꯝ ꯑꯗꯨꯗ ꯌꯥꯎꯔꯤꯕ꯭ꯔꯥ ꯍꯥꯏꯗꯅ ꯌꯦꯡꯉꯝꯃꯤ. ꯑꯗꯨꯕꯨ ꯑꯃꯠꯇ ꯌꯥꯎꯔꯝꯗ꯭ꯔꯦ. ꯑꯗꯨꯗ ꯇꯣꯝꯕꯤꯅꯥꯎꯅ ꯁꯨꯝꯅ ꯍꯥꯏꯔꯛꯏ. ꯑꯩꯅ ꯅꯈꯣꯏꯗ ꯈꯖꯤꯛ ꯆꯥꯎ ꯍꯥꯏꯔꯒ ꯅꯣꯏꯅ ꯂꯣꯏꯅ ꯆꯥꯊꯣꯛꯏꯁꯦ ꯀꯔꯤꯒꯤꯅꯣ ꯍꯥꯏꯕꯅꯦ. ꯑꯁꯨꯛꯀꯤ ꯃꯇꯤꯛ ꯊꯨꯅ ꯂꯣꯏꯈ꯭ರೆ. ꯑꯗꯨꯗꯤ ꯑꯩꯈꯣꯏ ꯃꯐꯝꯁꯤꯗ ꯀꯃꯥꯏꯅ ꯇꯦꯛꯇ ꯀꯥꯏꯗꯅ ꯂꯩꯒꯅꯤ? ꯑꯩꯈꯣꯏ ꯍꯧꯖꯤꯛ ꯀꯔꯤꯝꯇ ꯆꯥꯗꯕꯤꯗ ꯀꯃꯥꯏꯅ ꯂꯩꯒꯅꯤ? ꯕꯤꯟꯗꯤꯌꯥꯅ ꯍꯥꯏꯔꯛꯏ. ꯇꯣꯝꯕꯤꯅꯥꯎ, ꯑꯩꯈꯣꯏꯁꯦ ꯉꯁꯥꯏ ꯑꯌꯨꯛꯇꯒꯤ ꯀꯔꯤꯝ ꯆꯥꯔꯛꯇꯕꯒꯤ ꯑꯩꯈꯣꯏ ꯄꯨꯛꯁꯦ ꯌꯥꯝꯅ ꯂꯥꯝꯃꯦ. ꯑꯗꯨꯅꯅꯦ ꯄꯨꯛ ꯂꯥꯝꯗꯅ ꯂꯣꯏꯅ ꯆꯥꯁꯟꯈ꯭ꯔꯦ. ꯑꯗꯨꯅꯅꯦ ꯇꯣꯝꯕꯤꯅꯥꯎꯁꯨ ꯄꯨꯛ ꯂꯥꯝꯕꯅ ꯌꯥꯗ꯭ꯔꯕꯅꯤꯀꯣ. ꯑꯃꯅ ꯑꯃꯨꯛ ꯍꯥꯏꯔꯛꯏ. ꯍꯣꯏ, ꯑꯩꯁꯨꯅꯦ ꯄꯨꯛ ꯂꯥꯝꯕꯅ ꯀꯩꯅꯣꯝꯃ ꯇꯧꯔꯦ. ꯂꯥꯏꯔꯦꯟꯊꯣꯝꯕꯤꯅ ꯊꯣꯡꯕ ꯆꯥꯛ ꯏꯟꯁꯥꯡ ꯑꯆꯥꯄꯣꯠ ꯍꯧꯕ ꯃꯌꯥꯝ ꯑꯗꯣ ꯌꯥꯝ ꯍꯥꯎꯕꯅꯤꯗ. ꯊꯣꯡ ꯃꯄꯥꯜꯗ ꯂꯣꯟꯁꯤꯟꯗꯨꯅ ꯊꯝꯕꯤꯕꯅꯤꯀꯣ. ꯃꯥꯗꯣ ꯍꯧꯖꯤꯛ ꯁꯤꯗ ꯂꯩꯔꯝꯃꯕꯗꯤ ꯍꯦꯛ ꯍꯥꯏꯕꯒ ꯇꯣꯝꯕꯤꯅꯥꯎꯅ ꯇꯨꯃꯤꯟ ꯂꯩꯌꯣ, ꯑꯩꯈꯣꯏ ꯁꯤꯒꯤ ꯔꯨꯝꯁꯤꯗ ꯂꯩꯔꯤꯁꯦ ꯃꯥ ꯌꯥꯎꯗ꯭ꯔꯗꯤ ꯂꯩꯕ ꯉꯝꯃꯣꯏꯁꯤꯅꯤꯅꯦ. ꯇꯣꯝꯕꯤꯅꯥꯎꯁꯤꯅ ꯑꯐꯥꯎ ꯁꯥꯅ ꯍꯥꯏꯔꯛꯏ꯫ ꯃꯇꯥꯡ ꯑꯁꯤꯗ ꯋꯥꯔꯤ ꯑꯁꯤꯒꯤ 2ꯁꯨꯕ ꯇꯥꯡꯀꯛ ꯂꯣꯏꯁꯤꯟꯖꯔꯦ. ꯃꯌꯥꯝ ꯍꯌꯦꯡꯁꯨ 3ꯁꯨꯕ ꯇꯥꯡꯀꯛ ꯊꯥꯒꯠꯆꯔꯛꯀꯦ. ꯃꯌꯥꯝ ꯉꯥꯏꯕꯤꯔꯝꯃꯣ꯫